ꯈꯨꯔꯨꯝꯖꯔꯤ, ꯒꯣꯚꯔꯟꯃꯦꯟꯠ ꯖꯣꯕ ꯑꯦꯛꯁꯄ꯭ꯂꯦꯅꯔ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯌꯥꯝꯒꯤꯗꯃꯛꯇ ꯌꯥꯝꯅ ꯀꯥꯟꯅꯔꯕ ꯒꯣꯚꯔꯟꯃꯦꯟꯠ ꯖꯣꯕꯀꯤ ꯚꯦꯀꯦꯟꯁꯤ ꯑꯃ ꯄꯨꯗꯨꯅ ꯂꯥꯛꯆꯔꯤ꯫ ꯃꯌꯥꯝꯅ ꯔꯦꯜꯋꯦꯒꯤ ꯊꯕꯛ ꯂꯥꯛꯄꯁꯤꯡꯒꯤ ꯑꯦꯛꯁꯄ꯭ꯂꯦꯅꯦꯁꯟ ꯇꯧꯕꯤꯔꯛꯎ ꯍꯥꯏꯕꯗꯣ, ꯉꯁꯤꯗꯤ ꯔꯦꯜꯋꯦꯒꯤ ꯊꯕꯛ ꯑꯃ ꯄꯨꯗꯨꯅ ꯂꯥꯛꯆꯔꯦ꯫ RRB, railway recruitment ꯕꯣꯔꯗꯅ ꯂꯧꯕ ꯇꯦꯛꯅꯤꯁꯤꯌꯥꯟꯒꯤ ꯄꯣꯁꯠ ꯚꯦꯀꯦꯟꯁꯤꯒꯤ ꯃꯇꯥꯡꯗ ꯉꯁꯤ ꯗꯤꯇꯦꯜ ꯚꯤꯗꯤꯑꯣ ꯑꯦꯛꯁꯄ꯭ꯂꯦꯅꯦꯁꯟ ꯇꯧꯖꯒꯦ ꯃꯌꯥꯝ꯫ ꯃꯌꯥꯝꯅ ꯆꯦꯅꯦꯜꯁꯤꯕꯨ ꯁꯕꯁꯀ꯭ꯔꯥꯏꯕ ꯇꯧꯁꯤꯟꯕꯤꯔꯝꯃꯨ, ꯚꯤꯗꯤꯑꯣꯁꯤꯕꯨ ꯂꯥꯏꯛ ꯇꯧꯔꯒ ꯊꯕꯛꯄꯨ ꯄꯥꯝꯖꯕ ꯏꯆꯤꯜ ꯏꯅꯥꯎꯁꯤꯡꯗ ꯚꯤꯗꯤꯑꯣꯁꯤꯕꯨ ꯁꯤꯌꯔ ꯇꯧꯕꯤꯌꯨ꯫ ꯍꯧꯖꯤꯛ ꯀꯧꯔꯤꯕ ꯄꯣꯁꯠ ꯚꯦꯀꯦꯟꯁꯤ ꯃꯈꯜꯗꯨꯗꯤ ꯑꯅꯤꯅꯤ, ꯇꯦꯛꯅꯤꯁꯤꯌꯥꯟ ꯒ꯭ꯔꯦꯗ 1 ꯑꯃꯗꯤ ꯇꯦꯛꯅꯤꯁꯤꯌꯥꯟ ꯒ꯭ꯔꯦꯗ 3ꯅꯤ꯫ ꯃꯥꯒꯤ ꯏꯂꯤꯖꯤꯕꯤꯂꯤꯇꯤ ꯀ꯭ꯔꯥꯏꯇꯦꯔꯤꯌꯥ, ꯀ꯭ꯋꯥꯂꯤꯐꯤꯀꯦꯁꯟ, ꯁꯦꯂꯔꯤꯅꯆꯤꯡꯕ, ꯄꯣꯁꯠ ꯚꯦꯀꯦꯟꯁꯤꯅꯆꯤꯡꯕ ꯃꯌꯥꯝꯗꯣ ꯂꯣꯏꯅ ꯈꯪꯍꯟꯖꯔꯛꯑꯒꯦ꯫ ꯑꯣꯜ ꯏꯟꯗꯤꯌꯥꯒꯤ ꯑꯣꯏꯅ ꯚꯦꯀꯦꯟꯁꯤ 9144 ꯚꯦꯀꯦꯟꯁꯤ ꯀꯧꯔꯤ꯫ ꯍꯥꯏꯔꯤꯕ ꯄꯣꯁꯠ ꯚꯦꯀꯦꯟꯁꯤꯁꯤꯡꯁꯦ ꯀꯔꯝ ꯀꯔꯝꯕ ꯀꯦꯟꯗꯤꯗꯦꯠꯅ ꯏꯂꯤꯖꯤꯕꯜ ꯑꯣꯏꯒꯗꯕꯅꯣ ꯍꯥꯏꯕꯗꯣ ꯑꯩ ꯃꯌꯥꯝ ꯚꯤꯗꯤꯑꯣꯁꯤꯗꯁꯨ ꯑꯦꯛꯁꯄ꯭ꯂꯦꯟ ꯇꯧꯖꯒꯦ꯫ ꯑꯗꯨꯒ ꯄ꯭ꯔꯤꯄꯦꯌꯔ ꯇꯧꯕꯒꯤ ꯁ꯭ꯇ꯭ꯔꯦꯇꯦꯖꯤꯁꯨ ꯃꯌꯥꯝꯗ ꯍꯥꯏꯖꯒꯦ꯫ ꯑꯗꯨꯒ ꯃꯥꯒꯤ ꯁꯦꯂꯦꯛꯁꯟ ꯇꯧꯕꯒꯤ ꯄ꯭ꯔꯣꯁꯦꯁꯁꯦ written test, examination, computer based test ꯍꯥꯏꯕꯗꯣ, CBTꯗꯣ ꯇꯧꯔꯒ ꯂꯣꯏꯔꯦꯀꯣ꯫ ꯁꯤ ꯂꯣꯏꯔꯒ ꯗꯣꯀꯨꯃꯦꯟꯠ ꯚꯦꯔꯤꯐꯤꯀꯦꯁꯟ, ꯃꯦꯗꯤꯀꯦꯜ ꯇꯧꯔꯒ ꯂꯣꯏꯗꯣꯏꯅꯤ꯫ ꯑꯇꯣꯞꯄ ꯄ꯭ꯔꯣꯁꯦꯁ ꯑꯃꯐꯥꯎ ꯌꯥꯎꯗꯦ꯫ ꯑꯗꯨꯅ ꯔꯤꯇꯟꯇꯪꯅ ꯄꯥꯁ ꯇꯧꯕ ꯌꯥꯕ ꯊꯕꯛꯅꯤ꯫ ꯁꯤꯗ ꯇꯥꯏꯄꯤꯡ ꯇꯦꯁꯅꯆꯤꯡꯕ, ꯑꯇꯣꯞꯄ ꯁ꯭ꯀꯤꯜ ꯇꯦꯁꯅꯆꯤꯡꯕ ꯑꯃꯐꯥꯎ ꯌꯥꯎꯗꯦꯀꯣ ꯃꯌꯥꯝ꯫ ꯑꯗꯨꯅ ꯃꯌꯥꯝ ꯑꯣꯄꯣꯔꯆꯨꯅꯤꯇꯤꯁꯦ ꯃꯌꯥꯝ ꯂꯧꯃꯤꯟꯅꯁꯤ꯫ Government of India, Ministry of Railways, Railway Recruitment Boardꯅ ꯀꯧꯕ ꯂꯦꯇꯦꯁ ꯖꯣꯕ ꯚꯦꯀꯦꯟꯁꯤꯅꯤ ꯃꯌꯥꯝ꯫ ꯃꯥꯒꯤ ꯐꯣꯔꯝ ꯐꯤꯜꯑꯞ ꯇꯧꯕꯒꯤ ꯃꯇꯝ ꯑꯁꯤ 9 ꯃꯥꯔꯆꯇꯒꯤ ꯍꯧꯔꯒ 8 ꯑꯦꯄ꯭ꯔꯤꯜꯗ ꯂꯥꯁ ꯗꯦꯠ ꯑꯣꯏꯒꯅꯤ꯫ ꯁꯦꯂꯦꯛꯁꯟ ꯄ꯭ꯔꯣꯁꯦꯁꯁꯦ ꯑꯍꯥꯟꯕꯗ ꯀꯝꯄ꯭ꯌꯨꯇꯔ ꯕꯦꯁ ꯑꯦꯛꯖꯥꯝ ꯇꯧꯔꯅꯤ, ꯂꯣꯏꯔꯒ ꯗꯣꯀꯨꯃꯦꯟꯠ ꯚꯦꯔꯤꯐꯤꯀꯦꯁꯟ, ꯁꯤ ꯂꯣꯏꯔ ꯃꯇꯨꯡꯗ ꯃꯦꯗꯤꯀꯦꯜ, ꯂꯣꯏꯔ ꯃꯇꯨꯡꯗ ꯃꯦꯔꯤꯠ ꯂꯤꯁ ꯂꯦꯞꯀꯗꯕꯅꯤ꯫ ꯃꯦꯔꯤꯠ ꯂꯤꯁꯁꯤ ꯀꯝꯄ꯭ꯌꯨꯇꯔ ꯕꯦꯁ ꯇꯦꯁ, ꯀꯝꯄ꯭ꯌꯨꯇꯔꯒꯤ ꯐꯣꯔꯃꯦꯠꯇ ꯑꯩꯈꯣꯏꯅ ꯃꯜꯇꯤꯄꯜ ꯆꯣꯏꯁ ꯇꯥꯏꯞꯀꯤ ꯀꯣꯏꯁꯟ ꯊꯥꯔꯤꯗꯣ, ꯑꯗꯨꯗꯨꯅ ꯃꯦꯔꯤꯠ ꯂꯤꯁ ꯂꯦꯞꯇꯣꯏꯅꯤ ꯃꯌꯥꯝ꯫ ꯑꯗꯨꯒ ꯃꯥꯒꯤ ꯁꯦꯂꯔꯤꯁꯤ ꯑꯃꯅ ꯒ꯭ꯔꯦꯗ 1, ꯑꯃꯅ ꯒ꯭ꯔꯦꯗ 3ꯅꯤ꯫ ꯕꯦꯁꯤꯛꯇ 29,200 ꯑꯣꯏꯒꯅꯤ ꯒ꯭ꯔꯦꯗ 1ꯁꯤꯅ, ꯒ꯭ꯔꯦꯗ 3ꯁꯤꯅ 19,900 ꯑꯣꯏꯒꯅꯤ꯫ ꯑꯗꯨꯒ ꯃꯥꯒꯤ ꯑꯦꯂꯥꯋꯦꯟꯁ ꯌꯥꯎꯔꯒ ꯁꯦꯂꯔꯤꯁꯤ ꯑꯃꯅ 42,000ꯒꯤ ꯃꯌꯥ ꯂꯥꯛꯀꯅꯤ, ꯑꯃꯅ 30,000ꯒꯤ ꯃꯌꯥ ꯂꯥꯛꯀꯅꯤꯀꯣ꯫ ꯑꯣꯐꯤꯁꯤꯌꯦꯜ ꯋꯦꯕꯁꯥꯏꯠꯇꯤ https://indianrailways.gov.in ꯍꯥꯏꯔꯤꯕ ꯋꯦꯕꯁꯥꯏꯠꯁꯤꯗ ꯃꯌꯥꯝ ꯐꯣꯔꯝ ꯑꯦꯄ꯭ꯂꯥꯏ ꯇꯧꯕ ꯑꯃꯗꯤ ꯅꯣꯇꯤꯐꯤꯀꯦꯁꯟꯁꯤꯡ ꯑꯦꯛꯁꯦꯁ ꯇꯧꯕ ꯌꯥꯒꯅꯤ꯫ ꯃꯌꯥꯝꯅ ꯑꯩꯅ ꯑꯦꯛꯁꯄ꯭ꯂꯦꯟ ꯇꯧꯖꯔꯤꯕ ꯅꯣꯇꯤꯐꯤꯀꯦꯁꯟꯁꯦ ꯄꯥꯝꯕꯤꯕ ꯇꯥꯔꯒꯁꯨ ꯑꯩꯒꯤ ꯇꯦꯂꯦꯒ꯭ꯔꯥꯝ ꯆꯦꯅꯦꯜꯗ ꯍꯥꯞꯆꯔꯝꯒꯦ꯫ ꯃꯌꯥꯝ ꯑꯗꯨꯗꯒꯤ ꯗꯤꯇꯦꯜꯁꯁꯤꯡ ꯃꯌꯥꯝ ꯈꯪꯕꯤꯕ ꯌꯥꯒꯅꯤ꯫ ꯇꯦꯂꯦꯒ꯭ꯔꯥꯝ ꯆꯦꯅꯦꯜꯒꯤ ꯂꯤꯡꯛ ꯗꯤꯁꯀ꯭ꯔꯤꯞꯁꯟꯗ ꯄꯤꯖꯔꯝꯃꯒꯦ꯫ ꯑꯗꯨꯒ ꯃꯥꯒꯤ ꯐꯣꯔꯝꯁꯦ ꯑꯩꯈꯣꯏꯅ ꯃꯦꯟꯈ꯭ꯔ ꯃꯇꯨꯡꯗ ꯁꯣꯏꯈꯤꯕ ꯇꯥꯔꯒꯁꯨ ꯀꯔꯦꯛꯁꯟ ꯇꯧꯕꯒꯤ ꯋꯤꯟꯗꯣ ꯄꯤꯔꯤꯀꯣ꯫ ꯑꯦꯄ꯭ꯔꯤꯜꯒꯤ 9ꯗꯩꯅ 18 ꯐꯥꯎꯒꯤ ꯃꯇꯝꯁꯤꯗ ꯑꯦꯄ꯭ꯂꯤꯀꯦꯁꯟꯁꯦ ꯁꯦꯝꯗꯣꯛꯄꯒꯤ ꯃꯇꯝ ꯄꯤꯔꯤ꯫ ꯑꯗꯨꯒ ꯃꯥꯒꯤ CBT, computer ꯕꯦꯁ ꯇꯦꯁꯀꯤ ꯆꯞ ꯆꯥꯕ ꯑꯦꯛꯖꯥꯝ ꯗꯦꯠꯇꯤ ꯍꯧꯖꯤꯛ ꯐꯥꯎꯒꯤ ꯑꯣꯏꯅ ꯊꯣꯛꯇ꯭ꯔꯤ꯫ ꯁꯤꯗ ꯂꯩꯔꯤꯕ ꯚꯦꯀꯦꯟꯁꯤꯁꯦ ꯇꯦꯛꯅꯤꯁꯤꯌꯥꯟ ꯒ꯭ꯔꯦꯗ 1 ꯁꯤꯒꯅꯦꯜꯁꯤꯒꯤ ꯑꯣꯏꯅ ꯚꯦꯀꯦꯟꯁꯤ 1092 ꯚꯦꯀꯦꯟꯁꯤ ꯂꯩꯒꯅꯤ꯫ ꯇꯦꯛꯅꯤꯁꯤꯌꯥꯟ ꯒ꯭ꯔꯦꯗ 3ꯒꯤ ꯑꯣꯏꯅ 8051 ꯚꯦꯀꯦꯟꯁꯤ, ꯇꯣꯇꯦꯜꯗ 9144 ꯚꯦꯀꯦꯟꯁꯤ ꯂꯩꯒꯅꯤꯀꯣ ꯃꯌꯥꯝ꯫ ꯑꯗꯨꯒ ꯁꯤꯗ ꯂꯩꯔꯤꯕ ꯃꯥꯒꯤ ꯐꯣꯔꯝ ꯐꯤ ꯑꯁꯤ ST ꯑꯃꯗꯤ SC, ex serviceman, female, transgender, minorities, economic backward classesꯅꯆꯤꯡꯕ person with disabilityꯅ ꯑꯣꯏꯕ ꯃꯤꯁꯤꯡꯒꯤ ꯑꯣꯏꯅ ꯔꯨꯄꯤꯁ 250 ꯑꯣꯏꯒꯅꯤ꯫ OBC ꯑꯃꯗꯤ ꯖꯦꯅꯔꯦꯜꯒꯤ ꯑꯣꯏꯅ ꯔꯨꯄꯤꯁ 500 ꯑꯣꯏꯒꯅꯤꯀꯣ꯫ ꯑꯗꯨꯕꯨ ꯑꯦꯛꯖꯥꯝꯁꯦ ꯑꯩꯈꯣꯏꯅ ꯊꯥꯔꯕ ꯃꯇꯨꯡꯗ, ꯑꯦꯛꯖꯥꯝ ꯊꯥꯔꯕ ꯃꯇꯨꯡꯗ ꯁꯤꯗ ꯑꯩꯈꯣꯏꯅ ꯐꯣꯔꯝ ꯐꯤ ꯇꯧꯈꯤꯕ ꯄꯩꯁꯥꯁꯦ ꯍꯟꯗꯣꯔꯛꯀꯅꯤꯀꯣ꯫ SC, ST, ex serviceman, female, transgender, minorities, economically backward classꯁꯤꯡꯒꯤ ꯑꯣꯏꯅ ꯔꯨꯄꯤꯁ 250ꯁꯦ ꯑꯁꯤꯃꯛ ꯑꯗꯨꯝ ꯍꯟꯗꯣꯔꯛꯀꯅꯤꯀꯣ, ꯑꯦꯛꯖꯥꯝꯁꯦ ꯊꯥꯔꯨꯔꯕ ꯃꯇꯨꯡꯗ꯫ ꯑꯗꯨꯒ OBC ꯑꯃꯗꯤ ꯖꯦꯅꯔꯦꯜꯒꯤ ꯑꯣꯏꯅ ꯔꯨꯄꯤꯁ 400 ꯔꯤꯐꯟ ꯇꯧꯔꯛꯀꯅꯤꯀꯣ, ꯑꯦꯛꯖꯥꯝ ꯊꯥꯔꯨꯔꯕ ꯃꯇꯨꯡꯗ꯫ ꯑꯁꯤꯗ ꯑꯩꯈꯣꯏꯅ ꯔꯤꯐꯟꯁꯦ ꯇꯧꯍꯟꯒꯦ ꯍꯥꯏꯕ ꯇꯥꯔꯒꯗꯤ ꯑꯩꯈꯣꯏꯅ ꯐꯣꯔꯝꯁꯦ ꯃꯦꯟꯕ ꯃꯇꯝꯗ ꯏꯁꯥꯒꯤ ꯕꯦꯡ ꯑꯦꯀꯥꯎꯟ ꯅꯝꯕꯔ ꯑꯗꯨꯒ IFSC code ꯑꯃꯗꯤ ꯕꯦꯡ ꯑꯦꯀꯥꯎꯟ ꯅꯦꯝꯅꯆꯤꯡꯕ ꯏꯁꯥꯒꯤ ꯗꯤꯇꯦꯜꯁꯤꯡ ꯐꯖꯅ ꯆꯨꯝꯅ ꯃꯦꯟꯕꯤꯒꯗꯕꯅꯤꯀꯣ꯫ ꯑꯁꯤꯗ ꯑꯩꯈꯣꯏꯅ ꯐꯣꯔꯝ ꯃꯦꯟꯕ ꯃꯇꯝꯗ ꯕꯦꯡ ꯑꯦꯀꯥꯎꯟꯒꯤ ꯗꯤꯇꯦꯜꯁꯦ ꯂꯥꯟꯈꯤꯕ ꯌꯥꯎꯔꯒꯗꯤ ꯁꯤꯒꯤ ꯔꯤꯐꯟꯁꯦ ꯇꯧꯔꯛꯑꯣꯏꯀꯣ꯫ ꯁꯦꯂꯦꯛꯁꯟ ꯄ꯭ꯔꯣꯁꯦꯁꯁꯤꯗꯤ ꯁꯦꯂꯦꯛꯁꯟ ꯁ꯭ꯇꯦꯖ ꯑꯍꯨꯝꯅꯤꯀꯣ ꯃꯌꯥꯝ꯫ ꯑꯍꯥꯟꯕꯗ ꯔꯤꯇꯟ ꯂꯣꯏꯔꯒ ꯑꯇꯩꯒꯤ ꯁ꯭ꯇꯦꯞꯁꯤꯗꯤ ꯗꯣꯀꯨꯃꯦꯟ ꯆꯦꯛ ꯇꯧꯕ ꯈꯛꯇꯅꯤꯀꯣ꯫ ꯃꯥꯒꯤ ꯄꯦ ꯂꯦꯕꯦꯜ ꯑꯁꯤ ꯄꯦ ꯂꯦꯕꯦꯜ 5ꯅꯤ, ꯑꯃꯅ 2ꯅꯤ꯫ ꯑꯗꯨꯒ ꯑꯦꯂꯥꯋꯦꯟꯁ ꯌꯥꯎꯔꯒꯗꯤ ꯁꯤꯒꯅꯦꯜ ꯒ꯭ꯔꯦꯗ 1ꯁꯤꯅ 42,000 ꯃꯨꯛꯀꯤ ꯆꯥꯡꯗ ꯂꯥꯛꯀꯅꯤ꯫ ꯑꯗꯨꯒ ꯄꯦ ꯂꯦꯕꯦꯜ 2 ꯑꯣꯏꯔꯤꯕ ꯒ꯭ꯔꯦꯗ 3ꯁꯤꯅ 30,000 ꯃꯨꯛꯀꯤ ꯆꯥꯡ ꯑꯣꯏꯒꯅꯤ꯫ ꯑꯗꯣ ꯃꯌꯥꯝ, ꯔꯦꯜꯋꯦꯒꯤ ꯔꯤꯀ꯭ꯔꯨꯠꯃꯦꯟ ꯕꯣꯔꯗꯁꯤ ꯑꯩꯈꯣꯏ ꯅꯣꯔꯠ ꯏꯁꯀꯤ ꯑꯣꯏꯅꯗꯤ ꯒꯨꯋꯥꯍꯥꯇꯤꯒꯤ ꯑꯣꯏꯗꯣꯏꯅꯤꯀꯣ꯫ ꯑꯗꯨꯅ ꯚꯦꯀꯦꯟꯁꯤ ꯑꯣꯜ ꯏꯟꯗꯤꯌꯥꯒꯤ ꯃꯌꯥꯝ ꯂꯩꯔꯁꯨ ꯑꯩꯈꯣꯏ ꯒꯨꯋꯥꯍꯥꯇꯤꯒꯤ ꯔꯤꯀ꯭ꯔꯨꯠꯃꯦꯟ ꯕꯣꯔꯗꯁꯤꯒꯤ ꯀꯌꯥ ꯚꯦꯀꯦꯟꯁꯤ ꯂꯩꯕꯅꯣ ꯍꯥꯏꯕꯗꯨꯁꯨ ꯑꯩ ꯃꯌꯥꯝꯗ ꯑꯦꯛꯁꯄ꯭ꯂꯦꯟ ꯇꯧꯖꯔꯛꯀꯦ꯫ ꯑꯗꯨꯒ ꯑꯍꯥꯟꯕ ꯒ꯭ꯔꯦꯗ 1 ꯁꯤꯒꯅꯦꯜꯁꯤꯒꯤ ꯀꯝꯄ꯭ꯌꯨꯇꯔ ꯕꯦꯁ ꯇꯦꯁ ꯃꯥꯒꯤ ꯑꯦꯛꯖꯥꯝ ꯄꯦꯇꯔꯟ ꯑꯁꯤꯗꯒꯤ ꯃꯦꯔꯤꯠ ꯂꯤꯁ ꯂꯦꯞꯇꯣꯏꯅꯤꯀꯣ꯫ ꯑꯗꯨꯅ ꯃꯌꯥꯝ ꯁꯤꯗꯤ ꯔꯤꯇꯟꯗ ꯐꯣꯀꯁ ꯄꯤꯕ ꯑꯦꯛꯖꯥꯝꯅꯤꯀꯣ꯫ ꯖꯦꯅꯔꯦꯜ ꯑꯦꯋꯥꯔꯅꯦꯁꯇ 10 ꯀꯣꯏꯁꯟꯅꯤ, 10 ꯃꯥꯔꯛꯁ ꯀꯦꯔꯤ ꯇꯧꯒꯅꯤ꯫ ꯔꯤꯖꯅꯤꯡ ꯑꯃꯗꯤ ꯏꯟꯇꯦꯂꯤꯖꯦꯟꯁꯇ 15 ꯀꯣꯏꯁꯟ ꯍꯪꯒꯅꯤ, 15 ꯃꯥꯔꯛꯁ ꯀꯦꯔꯤ ꯇꯧꯒꯅꯤ꯫ ꯕꯦꯁꯤꯛ ꯀꯝꯄ꯭ꯌꯨꯇꯔ ꯅꯣꯂꯦꯖ ꯌꯥꯎꯒꯅꯤꯀꯣ ꯁꯤꯗꯗꯤ, 20 ꯀꯣꯏꯁꯟ ꯍꯪꯒꯅꯤ, 20 ꯃꯥꯔꯛꯁ ꯀꯦꯔꯤ ꯇꯧꯒꯅꯤ꯫ ꯃꯦꯊꯃꯦꯇꯤꯛꯁꯇ 20 ꯀꯣꯏꯁꯟ ꯍꯪꯒꯅꯤ, 20 ꯃꯥꯔꯛꯁ ꯀꯦꯔꯤ ꯇꯧꯒꯅꯤ꯫ Basic science and engineering, ꯑꯩꯈꯣꯏ ꯁꯤꯗ ꯍꯪꯒꯗꯧꯔꯤꯕ ꯁꯥꯏꯟꯁꯁꯦ 11 12ꯀꯤ ꯁꯦꯂꯦꯕꯁꯇꯒꯤ ꯍꯪꯉꯛꯀꯅꯤꯀꯣ꯫ ꯁꯤꯗ ꯕꯦꯁꯤꯛ ꯁꯥꯏꯟꯁ ꯑꯦꯟ ꯏꯟꯖꯤꯅꯤꯌꯥꯔꯤꯡꯒꯤ ꯑꯣꯏꯅ 35 ꯀꯣꯏꯁꯟ ꯍꯪꯉꯛꯀꯅꯤ, 35 ꯃꯥꯔꯛꯁ ꯀꯦꯔꯤ ꯇꯧꯒꯅꯤ꯫ ꯇꯣꯇꯦꯜꯗ 90 ꯃꯤꯅꯠꯁꯀꯤ ꯃꯇꯝ ꯄꯤꯒꯅꯤ, 100 ꯃꯥꯔꯛꯁꯅꯤꯀꯣ ꯃꯌꯥꯝ꯫ ꯑꯗꯨꯒ ꯇꯦꯛꯅꯤꯁꯤꯌꯥꯟ ꯒ꯭ꯔꯦꯗ 3ꯒꯤ ꯑꯣꯏꯅ ꯃꯥꯒꯤ ꯅꯝꯕꯔ ꯑꯣꯐ ꯇꯣꯇꯦꯜ ꯀꯣꯏꯁꯟꯁꯦ 100ꯅꯤ, 90 ꯃꯤꯅꯠꯁꯀꯤ ꯃꯇꯝ ꯄꯤꯒꯅꯤ꯫ ꯁꯤꯗꯗꯤ SSCꯒ ꯐꯣꯔꯃꯦꯠ ꯆꯥꯎꯔꯥꯛꯅ ꯃꯥꯟꯅꯅ ꯇꯧꯔꯦ, ꯑꯗꯨꯕꯨ ꯁꯤꯗꯅ ꯍꯪꯉꯤꯕꯁꯤ ꯃꯦꯠꯁꯀ ꯔꯤꯖꯅꯤꯡꯒ, ꯁꯤꯗ ꯏꯪꯂꯤꯁꯀꯤ ꯌꯥꯎꯗꯦꯀꯣ꯫ ꯔꯦꯜꯋꯦꯒꯤꯗꯗꯤ ꯏꯪꯂꯤꯁꯀꯤ ꯀꯣꯏꯁꯟꯁꯤ ꯌꯥꯎꯗ꯭ꯔꯦ꯫ ꯑꯗꯨ ꯃꯦꯠꯁꯇ 25 ꯀꯣꯏꯁꯟ ꯍꯪꯉꯦ, 25 ꯃꯥꯔꯛꯁ ꯀꯦꯔꯤ ꯇꯧꯒꯅꯤ꯫ ꯏꯟꯇꯦꯂꯤꯖꯦꯟꯁ ꯑꯃꯗꯤ ꯖꯦꯅꯦꯔꯦꯜ ꯅꯣꯂꯦꯖ, GKꯒꯤ ꯀꯣꯏꯁꯟ ꯁꯤꯗ, GK ꯀꯣꯏꯁꯟꯁꯨ 10 ꯈꯛꯇꯅꯤꯀꯣ꯫ ꯖꯦꯅꯦꯔꯦꯜ ꯁꯥꯏꯟꯁꯇ ꯀꯣꯏꯁꯟ 40 ꯍꯪꯒꯅꯤ꯫ ꯁꯥꯏꯟꯁ ꯁ꯭ꯇ꯭ꯔꯤꯝ ꯑꯣꯏꯕ ꯑꯣꯏꯒꯗꯕꯅꯤꯀꯣ, ꯑꯗꯨꯅ ꯁꯥꯏꯟꯁ ꯁ꯭ꯇ꯭ꯔꯤꯝꯗꯒꯤ ꯂꯥꯛꯄ ꯀꯦꯟꯗꯤꯗꯦꯠꯁꯤꯡꯒꯤꯗꯤ ꯍꯦꯟꯅ ꯈꯨꯗꯣꯡ ꯆꯥꯗꯣꯏꯅꯤ ꯁꯤꯁꯦ꯫ ꯑꯗꯨꯒ ꯔꯤꯖꯅꯤꯡꯒꯤ ꯑꯣꯏꯅ ꯀꯣꯏꯁꯟ 25 ꯍꯪꯒꯅꯤ, 25 ꯃꯥꯔꯛꯁ ꯀꯦꯔꯤ ꯇꯧꯒꯅꯤ꯫ ꯑꯗꯨꯒ ꯅꯦꯒꯦꯇꯤꯚ ꯃꯥꯔꯀꯤꯡꯁꯦ ꯂꯩꯒꯅꯤꯀꯣ꯫ ꯅꯦꯒꯦꯇꯤꯚ ꯃꯥꯔꯀꯤꯡ ꯑꯇꯣꯞꯄ ꯑꯦꯛꯖꯥꯝꯁꯤꯡꯗꯗꯤ 1/4 ꯑꯣꯏꯕꯅꯤ, ꯑꯗꯨꯕꯨ ꯔꯦꯜꯋꯦꯁꯤꯒꯤ ꯑꯣꯏꯅ 1/3 ꯑꯣꯏꯔꯛꯀꯅꯤ ꯅꯦꯒꯦꯇꯤꯚ ꯃꯥꯔꯀꯤꯡꯁꯦ꯫ ꯑꯗꯨꯅ ꯃꯌꯥꯝ, ꯑꯩꯈꯣꯏꯅ ꯑꯟꯁꯔ ꯈꯣꯠꯄ ꯃꯇꯝꯗ ꯏꯁꯥꯅ ꯆꯨꯝꯃꯦꯅ ꯈꯟꯕ ꯑꯟꯁꯔꯗꯣ ꯑꯗꯨꯇꯪ ꯈꯣꯠꯄꯤꯌꯨ ꯃꯌꯥꯝ꯫ ꯑꯗꯨꯒ ꯄ꯭ꯔꯤꯄꯦꯔꯦꯁꯟ ꯇꯧꯕꯒꯤ ꯁ꯭ꯇ꯭ꯔꯦꯇꯦꯖꯤꯁꯦ ꯃꯌꯥꯝꯗ ꯍꯥꯏꯖꯔꯒꯦ꯫ ꯁꯤꯗ ꯍꯪꯉꯤꯕ ꯁꯕꯖꯦꯛꯁꯤꯡꯁꯤ ꯔꯦꯜꯋꯦꯒꯤ RRBꯒꯤ ꯇꯦꯛꯅꯤꯁꯤꯌꯥꯟꯒꯤ ꯄ꯭ꯔꯤꯚꯤꯌꯁ ꯌꯔ ꯀꯣꯏꯁꯟꯅꯆꯤꯡꯕ, ꯃꯣꯛ ꯇꯦꯁꯅꯆꯤꯡꯕ, ꯇꯦꯁ ꯁꯦꯔꯤꯁ ꯂꯣꯏꯅ ꯊꯥꯕꯒꯤ ꯃꯐꯝꯁꯤ ꯇꯦꯁꯕꯨꯛ ꯍꯥꯏꯕ ꯑꯦꯞꯁꯤꯗꯒꯤ ꯊꯥꯕ ꯌꯥꯒꯅꯤ ꯃꯌꯥꯝ꯫ ꯇꯦꯁꯕꯨꯛꯁꯤꯒꯤ ꯏꯌꯔꯂꯤ ꯄꯥꯁ ꯄ꯭ꯔꯣꯁꯦ ꯔꯨꯄꯤꯁ 307ꯗ ꯐꯪꯒꯅꯤ꯫ ꯃꯌꯥꯝꯅ ꯀꯣꯗ T2M ꯍꯥꯏꯕ ꯀꯣꯗꯁꯦ ꯁꯤꯖꯤꯟꯅꯕꯤꯌꯨ꯫ ꯂꯤꯃꯤꯇꯦꯠ ꯄꯦꯔꯤꯌꯗꯀꯤꯅꯤꯀꯣ, ꯍꯥꯟꯅ 500 ꯄ꯭ꯂꯁꯇ ꯄꯤꯔꯝꯕꯅꯤ, ꯍꯧꯖꯤꯛ ꯑꯣꯐꯔ ꯄꯤꯔꯤꯀꯣ꯫ ꯑꯣꯐꯔꯁꯤꯒꯤ 10 ꯃꯥꯔꯆꯇ ꯂꯣꯏꯗꯣꯏꯅꯤ ꯁꯤꯒꯤ ꯑꯣꯐꯔꯁꯦ꯫ ꯑꯣꯐꯔꯁꯦ ꯂꯣꯏꯗ꯭ꯔꯤꯉꯩꯗ ꯍꯥꯟꯅ ꯂꯩꯈ꯭ꯔꯕ ꯀꯦꯟꯗꯤꯗꯦꯠꯁꯦ ꯂꯩꯗ꯭ꯔꯁꯨ ꯌꯥꯔꯦ, ꯂꯩꯗ꯭ꯔꯤꯕ ꯀꯦꯟꯗꯤꯗꯦꯠ ꯑꯣꯏꯔꯒꯗꯤ ꯁꯦ ꯂꯩꯁꯤꯜꯂꯣ꯫ ꯑꯗꯨꯒ ꯑꯦꯅꯤ ꯒꯣꯔꯃꯦꯟ ꯖꯣꯕ, SSCꯒꯤ ꯑꯣꯏꯔꯣ, ꯔꯦꯜꯋꯦꯒꯤ ꯑꯣꯏꯔꯣ, ꯏꯟꯗꯤꯌꯥ ꯃꯅꯨꯡꯗ ꯀꯧꯕ ꯒꯣꯔꯃꯦꯟ ꯖꯣꯕ ꯈꯨꯗꯤꯡꯃꯛꯀꯤ ꯄ꯭ꯔꯤꯚꯤꯌꯁ ꯌꯔ ꯀꯣꯏꯁꯟ ꯃꯣꯛ ꯇꯦꯁꯀꯤ ꯊ꯭ꯔꯨꯗ ꯂꯣꯏꯅ ꯁꯤꯗ ꯐꯪꯒꯅꯤꯀꯣ꯫ ꯑꯗꯨꯒ ꯃꯥꯒꯤ ꯏꯂꯤꯖꯤꯕꯤꯂꯤꯇꯤ ꯀ꯭ꯔꯥꯏꯇꯦꯔꯤꯌꯥꯁꯤꯡ ꯍꯥꯏꯖꯔꯛꯑꯒꯦ꯫ RRB technician grade 1 ꯁꯤꯒꯅꯦꯜꯁꯤꯒꯤ ꯑꯣꯏꯅ ꯃꯥꯒꯤ ꯏꯂꯤꯖꯤꯕꯤꯂꯤꯇꯤ ꯀ꯭ꯔꯥꯏꯇꯦꯔꯤꯌꯥꯁꯤ ꯕꯦꯆꯦꯂꯔ ꯏꯟ ꯁꯥꯏꯟꯁ ꯑꯣꯏꯒꯗꯕꯅꯤꯀꯣ꯫ ꯑꯁꯤꯗ ꯂꯧꯔꯛꯄ ꯁꯕꯖꯦꯛꯁꯤ ꯐꯤꯖꯤꯛꯁ, ꯏꯂꯦꯛꯇ꯭ꯔꯣꯅꯤꯛꯁ ꯅꯠꯇ꯭ꯔꯒ ꯀꯝꯄ꯭ꯌꯨꯇꯔ ꯁꯥꯏꯟꯁ, ꯏꯟꯁꯇ꯭ꯔꯨꯃꯦꯟꯇꯦꯁꯟ ꯅꯠꯇ꯭ꯔꯒ ꯏꯟꯐꯣꯔꯃꯦꯁꯟ ꯇꯦꯛꯅꯣꯂꯣꯖꯤꯗ ꯒ꯭ꯔꯦꯖꯨꯑꯦꯁꯟ ꯂꯣꯏꯔꯛꯄ ꯀꯦꯟꯗꯤꯗꯦꯠ ꯑꯣꯏꯒꯗꯕꯅꯤ꯫ ꯁꯤ ꯅꯠꯇ꯭ꯔꯒꯅ ꯏꯟꯖꯤꯅꯤꯌꯥꯔꯤꯡꯗ 3 ꯌꯔꯁꯀꯤ ꯗꯤꯄ꯭ꯂꯣꯃꯥ ꯂꯣꯏꯔꯕ ꯀꯦꯟꯗꯤꯗꯦꯠ ꯑꯣꯏꯒꯗꯕꯅꯤ꯫ ꯑꯗꯨ ꯅꯠꯇ꯭ꯔꯒꯅ ꯏꯟꯖꯤꯅꯤꯌꯥꯔꯤꯡꯒꯤ ꯗꯤꯒ꯭ꯔꯤ ꯂꯣꯏꯔꯛꯄ ꯀꯦꯟꯗꯤꯗꯦꯠꯁꯤꯡ ꯑꯣꯏꯒꯗꯕꯅꯤꯀꯣ꯫ ꯁꯥꯏꯟꯁꯀꯤ, ꯐꯤꯖꯤꯛꯁ ꯂꯧꯔꯛꯄ, ꯁꯥꯏꯟꯁꯀꯤ ꯕꯦꯛꯒ꯭ꯔꯥꯎꯟ ꯑꯣꯏꯔꯛꯄ, ꯀꯝꯄ꯭ꯌꯨꯇꯔ ꯁꯥꯏꯟꯁ ꯂꯧꯔꯛꯄ, ꯅꯠꯇ꯭ꯔꯒꯅ ꯏꯟꯖꯤꯅꯤꯌꯥꯔꯤꯡ ꯇꯧꯔꯛꯄ ꯀꯦꯟꯗꯤꯗꯦꯠꯁꯤꯡꯇꯪꯒꯤ ꯑꯣꯏꯒꯅꯤꯀꯣ ꯁꯤꯒꯤ RRB technician grade 1 ꯁꯤꯒꯅꯦꯜꯒꯤꯁꯤ꯫ ꯑꯗꯨꯒ ꯑꯅꯤꯁꯨꯕ ꯄꯣꯁ ꯑꯣꯏꯔꯤꯕ RRB technician grade 3ꯁꯤꯅ matriculation pass ꯑꯣꯏꯔꯕ ꯀꯦꯟꯗꯤꯗꯦꯠꯁꯤꯡꯅ ꯑꯦꯄ꯭ꯂꯥꯏ ꯇꯧꯕ ꯌꯥꯒꯅꯤ꯫ ꯑꯗꯨꯕꯨ ꯑꯍꯦꯟꯕ ꯗꯣꯀꯨꯃꯦꯟ ꯈꯔ ꯆꯪꯒꯅꯤꯀꯣ꯫ ITIꯒꯤ ꯔꯤꯂꯦꯚꯦꯟ ꯇ꯭ꯔꯦꯠꯇ ITI ꯂꯣꯏꯔꯕ ꯀꯦꯟꯗꯤꯗꯦꯠꯁꯤꯡ ꯑꯣꯏꯒꯗꯕꯅꯤꯀꯣ꯫ ꯑꯦꯖ ꯂꯤꯃꯤꯠ ꯑꯁꯤ ꯇꯦꯛꯅꯤꯁꯤꯌꯥꯟ ꯒ꯭ꯔꯦꯗ 1 ꯁꯤꯒꯅꯦꯜꯒꯤ ꯑꯣꯏꯅ 18 ꯇꯨ 36 ꯌꯔꯁꯅꯤ꯫ ꯇꯦꯛꯅꯤꯁꯤꯌꯥꯟ ꯒ꯭ꯔꯦꯗ 3ꯒꯤ ꯄꯣꯁꯀꯤ ꯑꯣꯏꯅ 18 ꯇꯨ 33 ꯌꯔꯁꯅꯤ꯫ ꯑꯗꯨꯒ ꯃꯌꯥꯝ, ꯀꯅꯥꯒꯨꯝꯕꯅ ꯁꯤꯗ ꯑꯩꯈꯣꯏꯒꯤ ꯔꯤꯖꯜꯗꯤ, ꯑꯦꯛꯖꯥꯝꯗꯤ ꯊꯥꯈ꯭ꯔꯒ ꯔꯤꯖꯜ ꯂꯥꯛꯇ꯭ꯔꯤꯕ ꯀꯦꯟꯗꯤꯗꯦꯠ ꯑꯣꯏꯔꯒꯗꯤ ꯑꯦꯄ꯭ꯂꯥꯏ ꯇꯧꯕ ꯌꯥꯗꯦ ꯍꯥꯏꯅ ꯅꯣꯇꯤꯐꯤꯀꯦꯁꯟꯁꯤꯗ ꯌꯥꯎꯔꯤꯀꯣ꯫ ꯑꯗꯨꯒ ꯃꯥꯒꯤ ꯃꯤꯅꯤꯃꯝ ꯄꯥꯁꯤꯡ ꯄꯥꯔꯁꯦꯟꯇꯦꯖ ꯄꯤꯔꯤꯀꯣ꯫ ꯑꯟꯔꯤꯖꯥꯔꯚ ꯑꯃꯗꯤ EWSꯀꯤ ꯑꯣꯏꯅ 40% ꯑꯣꯏꯒꯅꯤ, OBCꯒꯤ ꯑꯣꯏꯅ 30% ꯑꯣꯏꯒꯅꯤ, ꯁꯦꯗꯨꯜ ꯀꯥꯁꯀꯤꯗꯨ 30% ꯑꯣꯏꯒꯅꯤ, ꯁꯦꯗꯨꯜ ꯇ꯭ꯔꯥꯏꯕꯀꯤꯅ 25% ꯑꯣꯏꯒꯅꯤꯀꯣ꯫ ꯑꯗꯨꯒ ꯄꯔꯁꯟ ꯋꯤꯠ ꯗꯤꯁꯦꯕꯤꯂꯤꯇꯤꯒꯤ ꯑꯣꯏꯅꯗꯤ 2%ꯒꯤ ꯑꯃꯨꯛ ꯔꯤꯂꯦꯛꯁꯦꯁꯟꯁꯨ ꯑꯃꯨꯛ ꯄꯤꯒꯅꯤꯀꯣ꯫ ꯑꯗꯨ ꯁꯤꯗꯤ ꯄꯣꯁ ꯑꯅꯤꯃꯛꯀꯤ ꯂꯣꯏꯅ ꯃꯥꯟꯅꯔꯦ ꯃꯥꯒꯤ ꯄꯥꯁꯤꯡ ꯃꯥꯔꯛꯁꯤꯡꯁꯦ꯫ ꯑꯗꯨꯒ ꯀꯅꯥꯒꯨꯝꯕꯅ ꯄꯦ ꯂꯦꯚꯦꯜ 2ꯁꯨ ꯄꯦ ꯂꯦꯚꯦꯜ 5ꯁꯨ ꯑꯅꯤꯃꯛ ꯑꯦꯄ꯭ꯂꯥꯏ ꯇꯧꯒꯦ ꯍꯥꯏꯕ ꯇꯥꯔꯒꯗꯤ ꯑꯦꯄ꯭ꯂꯤꯀꯦꯁꯟ ꯐꯣꯔꯝꯁꯦ ꯑꯅꯤꯔꯛ ꯃꯦꯟꯒꯗꯕꯅꯤꯀꯣ ꯃꯌꯥꯝ꯫ ꯑꯗꯨꯒ ꯐꯣꯔꯝ ꯑꯦꯄ꯭ꯂꯥꯏ ꯇꯧꯕ ꯃꯇꯝꯗ ꯆꯪꯒꯗꯕ ꯃꯦꯟꯗꯦꯇꯔꯤ ꯑꯣꯏꯕ ꯗꯣꯀꯨꯃꯦꯟꯁꯤꯡꯁꯤ ꯏꯁꯥꯒꯤ ꯄꯥꯁꯄꯣꯔꯠ ꯐꯣꯇꯣ ꯑꯃ ꯆꯪꯒꯅꯤ, ꯁ꯭ꯀꯦꯟ ꯇꯧꯔꯕ ꯑꯩꯈꯣꯏꯒꯤ ꯏꯁꯥꯒꯤ ꯍꯦꯟ ꯔꯥꯏꯇꯤꯡꯗ ꯏꯕ ꯁꯤꯒꯅꯦꯆꯔ ꯑꯃ ꯆꯪꯒꯅꯤꯀꯣ꯫ ꯑꯗꯨꯒ ꯁꯦꯗꯨꯜ ꯀꯥꯁ, ꯁꯦꯗꯨꯜ ꯇ꯭ꯔꯥꯏꯕꯀꯤ ꯁꯥꯔꯇꯤꯐꯤꯀꯦꯠꯇꯤ ꯃꯦꯟꯗꯦꯇꯔꯤ ꯑꯣꯏꯗꯦ, ꯑꯗꯨꯕꯨ ꯃꯦꯟꯗꯤ ꯃꯦꯟꯒꯗꯕꯅꯤꯀꯣ꯫ ꯑꯗꯨꯒ ꯑꯩꯈꯣꯏꯒꯤ ꯔꯦꯜꯋꯦ ꯔꯤꯀ꯭ꯔꯨꯠꯃꯦꯟ ꯕꯣꯔꯗꯁꯤ ꯒꯨꯋꯥꯍꯥꯇꯤ ꯑꯣꯏꯒꯅꯤꯀꯣ, NERꯒꯤ ꯑꯣꯏꯅ, ꯅꯣꯔꯠ ꯏꯁꯇꯔꯟ ꯔꯤꯖꯟꯒꯤ꯫ ꯁꯤꯗ ꯂꯩꯔꯤꯕ ꯚꯦꯀꯦꯟꯁꯤꯁꯤꯡꯁꯦ technician grade 1 signal, technician grade 3 blacksmith, ꯁꯨꯃꯥꯏꯅ ꯚꯦꯀꯦꯟꯁꯤ ꯃꯌꯥꯝ ꯂꯩꯔꯦꯀꯣ꯫ ꯈ꯭ꯋꯥꯏꯗꯒꯤ ꯚꯦꯀꯦꯟꯁꯤ ꯌꯥꯝꯃꯤꯁꯤ ꯇꯦꯛꯅꯤꯁꯤꯌꯥꯟ ꯒ꯭ꯔꯦꯗ 3 ꯏꯂꯦꯛꯇ꯭ꯔꯤꯀꯦꯜꯒꯤꯁꯤ ꯑꯣꯏꯗꯣꯏꯅꯤ꯫ ꯁꯤꯁꯤꯅ ꯚꯦꯀꯦꯟꯁꯤ 334 ꯑꯣꯏꯒꯅꯤ꯫ ꯇꯣꯇꯦꯜꯗ ꯚꯦꯀꯦꯟꯁꯤ ꯑꯁꯦ 624 ꯑꯣꯏꯒꯅꯤꯀꯣ, ꯔꯦꯜꯋꯦ ꯔꯤꯀ꯭ꯔꯨꯠꯃꯦꯟ ꯕꯣꯔꯗ ꯒꯨꯋꯥꯍꯥꯇꯤꯒꯤ ꯑꯣꯏꯅ꯫ ꯍꯥꯏꯔꯤꯕ ꯄꯣꯁ ꯚꯦꯀꯦꯟꯁꯤꯁꯤꯡꯁꯤꯒꯤ ꯗꯤꯇꯦꯜ ꯑꯦꯛꯁꯄ꯭ꯂꯦꯅꯦꯁꯟꯁꯤꯡꯁꯦ ꯃꯌꯥꯝꯅ ꯒ꯭ꯌꯥꯟ ꯇꯥꯗꯕ ꯑꯣꯏꯔꯒꯁꯨ, ꯃꯥꯒꯤ ꯅꯣꯇꯤꯐꯤꯀꯦꯁꯟꯁꯦ ꯑꯩ ꯇꯦꯂꯦꯒ꯭ꯔꯥꯝ ꯆꯦꯅꯦꯜꯗ ꯍꯥꯞꯆꯔꯝꯒꯦ꯫ ꯇꯦꯂꯦꯒ꯭ꯔꯥꯝ ꯆꯦꯅꯦꯜ ꯖꯣꯏꯟ ꯇꯧꯕꯤꯌꯨ, ꯑꯗꯨꯒ ꯗꯤꯇꯦꯜꯁꯤꯡꯁꯦ ꯑꯦꯛꯁꯦꯁ ꯇꯧꯕ ꯌꯥꯒꯅꯤꯀꯣ ꯃꯌꯥꯝ꯫ ꯉꯁꯤꯒꯤ ꯑꯣꯏꯅꯗꯤ ꯑꯩ ꯃꯇꯥꯡꯁꯤꯗ ꯚꯤꯗꯤꯑꯣꯁꯤ ꯇꯦꯟꯁꯤꯟꯖꯔꯒꯦ꯫ ꯃꯇꯨꯡꯗ ꯂꯥꯛꯄ ꯒꯣꯔꯃꯦꯟ ꯖꯣꯕ, ꯔꯦꯜꯋꯦꯒꯤ ꯑꯇꯣꯞꯄ ꯊꯕꯛ ꯂꯥꯛꯈꯤꯅꯤꯀꯣ ꯃꯌꯥꯝ꯫ ꯁꯤ ꯇꯪ ꯅꯠꯇꯦ, ꯁꯤꯗꯤ ꯇꯦꯛꯅꯤꯁꯤꯌꯥꯟꯒꯤꯅꯦ꯫ ꯁꯤꯗ RPFꯀꯤ ꯀꯟꯁꯇꯦꯕꯜ SIꯒꯤ ꯊꯕꯛꯁꯨ ꯂꯥꯛꯈꯤꯅꯤ꯫ ꯑꯗꯨ ꯍꯦꯛ ꯂꯥꯛꯄꯒ ꯃꯌꯥꯝꯗ ꯗꯤꯇꯦꯜ ꯅꯣꯇꯤꯐꯤꯀꯦꯁꯟꯗꯨ ꯂꯥꯛꯄꯒ ꯃꯌꯥꯝꯗ ꯃꯥꯡꯖꯧꯅꯅ ꯈꯪꯍꯟꯅꯕ ꯑꯩ ꯚꯤꯗꯤꯑꯣ ꯁꯦꯝꯖꯔꯛꯀꯦ꯫ ꯉꯁꯤꯒꯤ ꯑꯣꯏꯅꯗꯤ ꯑꯩ ꯃꯇꯥꯡꯁꯤꯗ ꯚꯤꯗꯤꯑꯣꯁꯤ ꯇꯦꯟꯁꯤꯟꯖꯔꯒꯦ꯫ Thank you.